First of all, I request and respect to all the peoples. Now, let us see about the place of locations of the Manipur, inhabited by Meiteis, original native indigenous people of Manipur, and others, Yellow-Mi. Now, let us see, this is the map of India, and this is the northeastern side of India. Manipur is located here. This is the Manipur state map of India. This is the enlarged size of the Manipur state. Now, Manipur is going on burning due to the demand of the separate administrations by narco-terrorist Kuki militants. So, the people of Meitei and mainly Meitei of Manipur are very sorrow. Now, let us see the flag of Meitei, the original native indigenous people of Manipur. This is the flag of seven clans of Yeksalai of Meitei. Now, about the situations of the Manipur, present condition of Manipur, Manipur is burning. I already said that due to demand of the separate administration by the narco-terrorist Kuki militants, mostly Meiteis are sorrow, burning their house by narco-terrorists and expelled from Churachandpur and the Moreh and other many periphery places inhabited by Meitei, the original native indigenous people of Manipur. That is why, as a result, Malem Thonga starting hunger strike unto death. Now, let us see about tragedy of Malem Thonga due to hunger strike. unto thee. Now Manipur is going on burning due to attack by the narco-terrorist Kuki militants from May 2023. For this, restoring peace in Manipur, hunger strike is going on. Continuous hunger is going on for assuring peace in Manipur by Malem Thongam, President LIMID. For restoring peace in Manipur, India government and Manipur government must try to restore in Manipur, otherwise the situations of Manipur will be intensely dangerous. These are the all persons supporting Malem Thongam for restoring peace in Manipur. Otherwise, all the peoples of the Manipur will try to against the Manipur government and the India government. Now, hunger strike is going on at Khurai Konsam Leikai YC Club. Now, for this restoring peace in Manipur, India government and Manipur government restores in Manipur for restoring peace in Manipur. All other persons are the Yellow of Manipur supporting, standing for supporting the peace in Manipur. And this is the Malem Thongam going on hunger continuously. So we say to Manipur government, India government, for restoring peace in Manipur. Otherwise, the violence will be increased continuously. ꯑꯍꯤꯡꯗ ꯑꯣꯏꯁꯨ ꯌꯥꯏ ꯁꯥꯔ, ꯄꯨꯡ 12ꯗꯅꯦ ꯑꯣꯏꯔꯁꯨ, 10ꯗ ꯑꯣꯏꯔꯁꯨ, 9ꯗ ꯑꯣꯏꯔꯁꯨ, ꯌꯥꯍꯧꯕ ꯑꯣꯏꯔꯁꯨ꯫ ꯍꯦꯛ ꯌꯥꯎꯔꯛꯄꯒ ꯄꯨꯡ 4ꯗ ꯅꯨꯃꯤꯠ ꯅꯨꯃꯤꯠꯀꯤ ꯃꯥꯒꯤ ꯌꯥꯔꯦꯕ, ꯀꯩꯁꯨ ꯀꯥꯏꯗꯦ꯫ ꯈꯪꯉꯦꯕ ꯃꯌꯥꯝ, ꯂꯣꯏꯅ ꯈꯪꯉꯦ, ꯈꯕꯔ ꯀꯥꯒꯖ ꯂꯣꯏꯅ ꯁꯤꯕꯗꯤ ꯌꯥꯗꯦꯗꯅ꯫ ꯍꯣꯏ, ꯌꯥꯗꯦ ꯁꯥꯔ꯫ ꯑꯩ ꯁꯥꯔꯁꯨ ꯔꯦꯁꯄꯦꯛ ꯌꯥꯝ ꯇꯧꯋꯦ, ꯁꯥꯔꯅ ꯍꯥꯏꯕꯁꯨ ꯌꯥꯖꯅꯤꯡꯉꯦꯕ꯫ ꯌꯥꯖꯅꯤꯡꯉꯦ꯫ ꯑꯗꯣ ꯇꯧꯕꯇꯕꯨ ꯑꯉꯥꯡꯁꯤꯒꯤ ꯃꯑꯣꯡꯁꯤꯗ ꯁꯤꯗ ꯏꯔꯥꯏ ꯂꯥꯏꯅ ꯍꯦꯛꯇ ꯀꯩꯅꯣꯗꯨꯗꯤ ꯁꯤꯗꯤ ꯈꯤꯇꯪ ꯅꯨꯡꯉꯥꯏꯇ꯭ꯔꯦꯕ ꯁꯥꯔ꯫ ꯍꯟꯗꯛꯀꯤ ꯃꯇꯥꯡꯁꯤꯗ ꯑꯩꯈꯣꯏꯁꯨ ꯁꯞꯄꯣꯔꯠ ꯇꯧꯕꯤꯌꯣꯕꯀꯣ꯫ ꯑꯗꯨꯝ ꯂꯧꯕꯤꯈꯣ, ꯀꯩꯁꯨ ꯀꯥꯏꯗꯦ꯫ ꯏꯆꯝ ꯆꯝꯕ ꯃꯣꯏ ꯑꯃꯈꯛꯅ ꯎꯅꯕꯤꯔꯒ ꯑꯉꯥꯡꯁꯦ ꯊꯦꯝꯕꯤꯕ ꯃꯇꯝꯗ ꯑꯗꯨꯝ ꯌꯥꯔꯗꯕ ꯄꯣꯠꯅꯦꯕ꯫ ꯑꯗꯨꯐꯥꯎ ꯇꯧꯅꯤꯡꯗꯗꯅ ꯕꯥꯏ ꯐꯣꯔꯁ ꯇꯧꯒꯦ ꯍꯥꯏ ꯇꯥꯔꯗꯤ ꯄꯕ꯭ꯂꯤꯛꯁꯦ ꯑꯗꯨꯝ ꯁꯨꯃꯥꯏꯅ ꯂꯩꯍꯟꯗꯣꯏꯔꯕ ꯃꯣꯏꯒꯤ ꯋꯥꯈꯜꯁꯦ? ꯑꯩ ꯁꯥꯔ ꯍꯣꯏꯗ ꯀꯩꯝꯇ ꯅꯨꯡꯉꯥꯏꯇꯕ ꯂꯩꯇꯦ꯫ ꯑꯗꯨꯅꯤ, ꯑꯗꯨꯒꯤ ꯐꯤꯕꯝꯗꯣ ꯇꯥꯍꯜꯂꯣꯏꯁꯤꯅꯦ ꯑꯩꯈꯣꯏꯅ꯫ ꯁꯤꯔꯒꯗꯤ ꯀꯅꯥꯅ? ꯑꯉꯥꯡꯁꯦ ꯂꯩꯕꯥꯛꯀꯤ ꯑꯣꯏꯔꯦ, ꯍꯧꯖꯤꯛ ꯏꯃꯨꯡꯒꯤ ꯑꯣꯏꯗ꯭ꯔꯦ꯫ ꯁꯤꯔꯗꯤ ꯀꯅꯥꯅ ꯂꯧꯅꯤ? ꯑꯩꯈꯣꯏ ꯁꯤꯒꯗꯕꯅꯤ, ꯑꯩꯈꯣꯏ ꯂꯥꯏꯟꯁꯦ꯫ ꯑꯩꯈꯣꯏꯁꯨ ꯁꯤꯗꯅꯕ ꯈꯜꯂꯦ ꯁꯥꯔ, ꯌꯥꯏ, ꯁꯤꯗꯅꯕ ꯇꯧꯃꯤꯟꯅꯁꯤ꯫ ꯅꯣꯏꯅ ꯁꯞꯄꯣꯔꯠ ꯇꯧꯔꯣ, ꯑꯩꯈꯣꯏꯁꯨ꯫ ꯑꯗꯣ ꯏꯔꯥꯏ ꯂꯥꯏꯅ ꯁꯤꯒꯤ ꯐꯤꯕꯝꯁꯦ ꯊꯥꯗꯣꯛꯄꯗꯤ ꯁꯥꯔ ꯀꯃꯥꯏꯅ? ꯃꯥꯅ ꯇꯥꯜꯂꯤꯕ ꯊꯥꯗꯣꯛꯄ ꯗꯤꯃꯥꯟꯁꯦ ꯅꯠꯇꯤꯌꯦ꯫ ꯐꯥꯒꯤ ꯇꯥꯔꯦ꯫ ꯊꯥꯗꯣꯛꯄ ꯅꯠꯇꯤꯌꯦ, ꯁꯤꯗꯅꯕ ꯇꯧꯁꯦ, ꯑꯗꯨꯒꯤ ꯃꯈꯥ ꯇꯧꯕ ꯅꯠꯇꯕ꯫ ꯍꯥꯏꯗꯤ ꯃꯥ ꯂꯩꯇ꯭ꯔꯁꯨ ꯃꯥꯒꯤ ꯃꯇꯨꯡꯗ ꯑꯃ ꯇꯧꯕ ꯌꯥꯏꯅ, ꯃꯊꯪ ꯃꯊꯪ ꯃꯌꯥꯝꯁꯨ ꯌꯥꯝ ꯈꯪꯉꯛꯀꯗꯕꯅꯦ꯫ ꯑꯃꯈꯛꯇꯪ ꯇꯧꯕ ꯃꯥ ꯌꯥꯗꯦ꯫ ꯑꯃ ꯑꯗꯨꯒꯤ ꯄꯣꯂꯤꯁꯤꯗꯣ ꯁꯥꯔ ꯍꯟꯗꯛ ꯆꯠꯅꯔꯔꯣꯏ꯫ ꯑꯗꯣ ꯁꯥꯔꯅ ꯃꯊꯪ ꯃꯊꯪ ꯄꯥꯎ ꯅꯠꯇ꯭ꯔꯣ? ꯑꯩ ꯍꯥꯏꯁꯦ꯫ ꯈꯪꯉꯤ, ꯈꯪꯉꯤ ꯁꯥꯔ꯫ ꯑꯗꯣ ꯑꯦꯗ꯭ꯔꯦꯁ ꯇꯧꯃꯤꯟꯅꯁꯦꯕ ꯏꯁꯨꯁꯦ ꯄꯨꯂꯞ ꯄꯨꯟꯅ꯫ ꯑꯩꯅ ꯄꯥꯝꯃꯤꯁꯦ ꯑꯗꯨꯅꯦꯕ꯫ ꯃꯥꯒꯤ ꯀꯔꯤꯒꯨꯝꯕ ꯊꯣꯛꯀꯗꯕ ꯑꯩꯈꯣꯏ ꯃꯌꯥꯝ ꯇꯧꯁꯦ꯫ ꯑꯗꯨ ꯂꯣꯏꯅ ꯑꯗꯨꯝ ꯅꯊꯪ ꯍꯥꯏꯔꯤꯕ ꯔꯦꯂꯤ ꯐꯥꯁꯇꯤꯡꯒ ꯇꯧꯔꯒ ꯁꯥꯔ ꯍꯟꯗꯛꯀꯤ ꯃꯇꯥꯡꯁꯦ ꯑꯩꯈꯣꯏ ꯉꯝꯗꯦ꯫ ꯑꯩ ꯏꯁꯥ ꯅꯍꯥꯟ ꯑꯁꯤ ꯁꯥꯎꯅꯤꯡꯕ ꯃꯌꯥꯝ ꯂꯩꯇꯥꯔꯒ ꯆꯔꯥ ꯍꯦꯟꯕꯗꯨꯁꯨ ꯉꯝꯗꯦꯕ꯫ ꯃꯥꯗꯤ ꯊꯧꯅꯥ ꯑꯃꯒ ꯂꯣꯏꯅꯅ ꯊꯣꯛꯂꯛꯄ ꯑꯉꯥꯡꯅꯦꯕ꯫ ꯃꯥꯒꯤ ꯊꯧꯅꯥꯁꯦ ꯍꯜꯍꯟꯕ ꯌꯥꯗꯦꯕ ꯁꯥꯔ꯫ ꯁꯤ ꯑꯗꯨꯝ ꯅꯠꯇ꯭ꯔꯒꯗꯤ ꯑꯩꯈꯣꯏꯁꯦ ꯑꯗꯨꯝ ꯃꯤꯈꯥ ꯄꯣꯜꯂꯒ ꯅꯝꯊꯔꯒ ꯑꯗꯨꯝ ꯀꯩꯅꯣ ꯇꯧꯕ ꯉꯝꯗꯕꯤꯗ ꯂꯩꯔꯅꯤ ꯍꯥꯏꯕ꯫ ꯑꯦꯇꯦꯟꯁꯟ ꯈꯤꯇꯪ ꯄꯤꯍꯟꯅꯤꯡꯉꯤ꯫ ꯃꯉꯣꯟꯗ ꯑꯦꯇꯦꯟꯁꯟ ꯌꯥꯝ ꯄꯥꯝꯕꯒꯤ ꯋꯥꯁꯨ ꯅꯠꯇꯦ꯫ ꯇꯧꯔꯤꯕ ꯗꯤꯃꯥꯟꯁꯤꯁꯨ ꯂꯩꯕꯥꯛꯀꯤꯅꯤ, ꯃꯥꯒꯤ ꯏꯃꯨꯡꯒꯤ ꯌꯨꯝ ꯁꯥꯕꯤꯌꯨ, ꯑꯗꯨ ꯇꯧ ꯍꯥꯏꯕꯁꯨ ꯅꯠꯇꯦ꯫ ꯃꯅꯤꯄꯨꯔꯗ ꯁꯥꯟꯇꯤ ꯍꯟꯖꯤꯜꯍꯜꯂꯨ ꯍꯥꯏꯕꯅꯤ꯫ ꯃꯣꯏꯅ ꯇꯧꯔꯤꯕ ꯅꯥꯔꯀꯣ ꯇꯦꯔꯣꯔꯤꯁꯀꯤ ꯁꯨꯗꯨꯁꯨ ꯂꯧꯊꯣꯛꯄꯤꯌꯨ ꯍꯥꯏꯕꯅꯤ꯫ ꯑꯗꯨꯒ ꯃꯅꯤꯄꯨꯔꯗ ꯁꯥꯟꯇꯤ ꯍꯟꯖꯤꯜꯍꯟꯕ ꯃꯇꯝꯗ ꯃꯥ ꯑꯗꯨꯝ ꯇꯣꯛꯈ꯭ꯔꯅꯦꯕ꯫ ꯍꯥꯎꯁꯇ ꯂꯧꯔꯦꯗꯅ, ꯑꯗꯨ ꯐꯥꯔꯅꯤꯗꯅ꯫ ꯍꯥꯏꯗꯤ ꯈꯨꯗꯛꯇ ꯍꯦꯛ ꯄꯥꯝꯕ, ꯈꯨꯗꯛꯇ ꯍꯦꯛ ꯐꯪꯕꯤ ꯇꯧꯕꯗꯤ ꯂꯩꯇꯦꯗꯅ꯫ ꯐꯥꯔꯁꯨ ꯃꯣꯏ ꯐꯥꯔꯀꯥꯟꯗꯗ ꯃꯥ ꯇꯣꯛꯆꯔꯅꯤ꯫ ꯃꯣꯏꯒꯤ ꯍꯥꯎꯁꯇ ꯄꯥꯁ ꯇꯧꯔꯒ, ꯍꯣꯏ, ꯑꯩꯈꯣꯏꯅ ꯁꯨꯝ ꯌꯥꯗ꯭ꯔꯒꯗꯤ ꯁꯥꯔ ꯍꯣꯏꯁꯨ ꯐꯣꯔꯁ ꯁꯤꯖꯤꯟꯅꯔꯛꯀꯅꯤ ꯈꯪꯉꯤ, ꯑꯩꯈꯣꯏ ꯁꯣꯛꯀꯅꯤꯀꯣ꯫ ꯇꯧꯕꯇꯕꯨ ꯑꯉꯥꯡꯁꯤ ꯀꯟꯕꯗꯨꯗꯤ ꯁꯥꯔ ꯍꯣꯏꯒꯤ ꯃꯦꯟ ꯀꯩꯅꯣ ꯑꯣꯏꯗꯣꯏꯅꯦꯕ꯫ ꯑꯩꯅ ꯑꯟꯗꯔꯁꯇꯦꯟ ꯇꯧꯏ, ꯑꯗꯨꯕꯨ ꯑꯩꯈꯣꯏꯅ ꯄꯥꯝꯃꯤꯁꯤꯁꯨ ꯊꯨꯡꯍꯟꯕꯤꯅꯕ ꯍꯣꯠꯅꯕꯗ ꯁꯥꯔꯁꯨ ꯈꯔ ꯃꯇꯦꯡ ꯄꯥꯡꯉꯣ ꯍꯥꯏꯕ꯫ ꯃꯤꯅꯤꯁꯇꯔ ꯑꯃꯇꯪ ꯑꯣꯏꯁꯨ ꯂꯥꯛꯄꯤꯌꯣ ꯍꯥꯏꯕꯅꯤꯗ꯫ ꯂꯣꯏꯔꯨꯅꯕꯗꯣ ꯑꯦꯁꯦꯝꯕ꯭ꯂꯤ ꯇꯧꯔꯤꯑꯕ ꯀꯣ꯫ ꯑꯦꯁꯦꯝꯕ꯭ꯂꯤ ꯂꯣꯏꯔꯀꯥꯟꯗ ꯍꯣꯔꯦꯟ ꯑꯦꯁꯦꯝꯕ꯭ꯂꯤ ꯂꯣꯏꯔꯀꯥꯟꯗꯨꯗ ꯑꯦꯁꯦꯝꯕ꯭ꯂꯤꯁꯦ 24 ꯑꯋꯥꯔ ꯇꯧꯕ ꯅꯠꯇꯦ꯫ ꯑꯗꯨ ꯍꯥꯟꯅ ꯇꯧꯔꯀꯥꯟꯗ ꯈꯟꯅꯕ ꯌꯥꯏꯗꯅ꯫ ꯍꯥꯏꯖꯔꯤꯁꯦ, ꯑꯩꯈꯣꯏ ꯇ꯭ꯔꯤꯠꯃꯦꯟ ꯇꯧꯕꯁꯦ ꯄꯥꯝꯃꯦꯕꯀꯣ, ꯁꯥꯔ ꯍꯣꯏꯅ ꯄꯨꯕꯤꯕ ꯀꯩꯁꯨ ꯀꯥꯏꯗꯦ꯫ ꯇꯧꯕꯇꯕꯨ ꯀꯟꯗꯤꯁꯟ ꯑꯃꯗ ꯄꯨꯅꯁꯤ ꯍꯥꯏꯕꯅꯦꯕ꯫ ꯍꯥꯏꯕꯗꯤ ꯑꯣꯏꯔꯤꯕ ꯐꯤꯕꯝꯁꯤꯗ ꯄꯨꯕ ꯇꯥꯔꯒꯗꯤ ꯃꯥꯅ ꯐꯥꯁꯇꯤꯡ ꯇꯧꯔꯤꯁꯦ ꯐꯥꯒꯤ ꯇꯥꯍꯟꯒꯨꯝꯁꯤ ꯍꯥꯏꯕ꯫ ꯂꯩꯕꯥꯛꯀꯤꯅꯦꯕ, ꯏꯆꯤꯜ ꯏꯅꯥꯎꯅꯁꯨ ꯃꯣꯔꯦꯜꯒꯤ ꯁꯦ ꯑꯩꯈꯣꯏꯅ ꯄꯨꯈꯠꯇꯣꯏꯁꯦ ꯐꯥꯔꯁ ꯑꯋꯥꯔ ꯔꯦꯀꯣꯔꯠ ꯂꯩꯗꯣꯏꯅꯦꯕ꯫ ꯍꯥꯏꯗꯤ ꯈꯨꯗꯤꯡꯃꯛꯁꯦ ꯔꯦꯀꯣꯔꯠ ꯑꯩꯈꯣꯏꯗꯤ ꯁꯤꯗ ꯑꯩꯅ ꯍꯥꯏꯗꯤ ꯏꯁꯨ ꯌꯥꯝ ꯁꯥꯒꯠꯅꯤꯡꯕꯒꯤ ꯋꯥꯁꯨ ꯅꯠꯇꯦꯕꯀꯣ꯫ ꯑꯗꯣ ꯑꯩꯅ ꯍꯥꯏꯒꯦꯕ, ꯑꯩꯅ ꯍꯥꯏꯒꯦ, ꯈꯔ ꯇꯥꯟꯅꯁꯦꯕ꯫ ꯁꯤꯁꯦ ꯅꯣꯏ ꯃꯤ ꯑꯃꯅ ꯀꯩꯅꯣ ꯇꯧꯕ, ꯍꯧꯖꯤꯛ ꯅꯣꯏꯅ ꯃꯤꯅꯤꯁꯇꯔ ꯎꯅꯅꯕ ꯅꯣꯏꯅ ꯑꯩꯈꯣꯏ DC, ꯍꯥꯏꯗꯤ ꯗꯤꯁꯇ꯭ꯔꯤꯛꯀꯤ DCꯅꯤꯗꯅ, DCꯗ ꯉꯥꯛꯇ ꯆꯠꯂꯣ꯫ ꯃꯦꯗꯥꯝꯅ ꯍꯧꯖꯤꯛ ꯁꯤ ꯃꯣꯏꯅ ꯈꯔꯁꯨ ꯍꯣꯔꯦꯟ ꯐꯥꯎꯒꯤ ꯃꯅꯨꯡꯗ ꯑꯦꯁꯦꯝꯕ꯭ꯂꯤ ꯂꯣꯏꯔꯒ ꯅꯠꯇ꯭ꯔꯒ ꯍꯌꯦꯡ ꯑꯦꯁꯦꯝꯕ꯭ꯂꯤ ꯂꯩꯇꯦ, ꯑꯗꯨ ꯎꯅꯅꯕ ꯑꯃ ꯁꯤꯟꯕꯤꯔꯨꯕꯗ ꯅꯣꯏꯅ ꯑꯦꯄ꯭ꯂꯤꯀꯦꯁꯟ ꯑꯃ ꯊꯥꯔꯣꯕ꯫ ꯑꯗꯨ ꯅꯣꯏ ꯑꯩꯈꯣꯏ ꯆꯪꯃꯤꯟꯅ ꯄꯤꯔꯨꯔꯁꯦꯕ꯫ ꯏꯔꯥꯏ ꯂꯥꯏꯅ ꯍꯦꯜꯂꯝꯕꯁꯨ ꯌꯥꯏ ꯁꯥꯔ, ꯑꯗꯨ ꯄ꯭ꯔꯣꯁꯦꯁꯇꯣ ꯆꯠꯀꯗꯕ ꯑꯣꯏꯔꯝ ꯇꯥꯔꯗꯤ꯫ ꯑꯩꯅ ꯍꯥꯏꯖꯕꯁꯦ, ꯃꯥꯅ ꯆꯔꯥ ꯍꯦꯜꯂꯤꯁꯦ ꯑꯗꯨꯝ ꯇꯧꯕ ꯌꯥꯕ ꯇꯧꯔꯨꯕ ꯃꯇꯨꯡꯗ ꯑꯣꯏꯔꯛꯇꯗꯅ ꯍꯦꯜꯂꯛꯏꯅꯤ ꯍꯥꯏꯕ꯫ ꯃꯥꯅ ꯁꯨꯁꯥꯏꯠ ꯇꯧꯒꯦ ꯍꯥꯏꯕꯁꯨ ꯅꯠꯇꯦ, ꯃꯥꯗꯤ ꯗꯤꯃꯥꯟ ꯄꯤꯕꯤꯌꯨ, ꯑꯩ ꯆꯥꯛ ꯆꯥꯕꯤꯁꯦ ꯁꯤꯅꯤ ꯍꯥꯏꯕ꯫ ꯁꯨꯁꯥꯏꯠꯇꯤ ꯑꯣꯏꯔꯣꯏ, ꯀꯩꯒꯤꯅꯣ ꯍꯥꯏꯗꯤ ꯃꯥꯒꯤ ꯑꯦꯖꯦꯟꯗꯥ ꯑꯃ ꯇꯧ꯫ ꯑꯦꯖꯦꯟꯗꯥ ꯑꯃ ꯇꯧꯕꯁꯦ ꯑꯥꯏꯟꯗ ꯌꯥꯗꯦ꯫ ꯑꯥꯏꯟꯗ ꯃꯇꯣꯝꯇ ꯀ꯭ꯔꯥꯏꯝ ꯑꯩ ꯈꯪꯉꯦ ꯁꯥꯔ, ꯇꯧꯕꯇꯕꯨ ꯃꯥꯒꯤ ꯃꯇꯣꯝꯇ ꯁꯤꯖꯒꯦ ꯍꯥꯏꯕ ꯅꯠꯇꯦ꯫ 209 ꯃꯥꯅꯦꯕ ꯁꯤꯕꯗꯅꯦ, ꯃꯥ ꯁꯤꯕꯗꯅꯦ꯫ ꯑꯗꯨ ꯅꯣꯏ ꯍꯥꯏꯔꯤꯕ ꯂꯩꯇꯦ꯫ ꯅꯣꯏ ꯂꯥꯏꯔꯤꯛꯇ ꯄꯥꯎ꯫ 209ꯗ ꯄꯥꯎ꯫ ꯈꯪꯉꯤ ꯁꯥꯔ꯫ ꯁꯨꯏꯁꯥꯏꯗꯁꯦ ꯀ꯭ꯔꯥꯏꯝꯅꯦꯕ꯫ ꯀ꯭ꯔꯥꯏꯝ꯫ ꯏꯂꯤꯒꯦꯜꯅꯦꯕ꯫ ꯃꯥ ꯇꯧꯔꯤꯁꯤ ꯀ꯭ꯔꯥꯏꯝꯅꯦ꯫ ꯑꯗꯨ ꯃꯥ ꯁꯨꯏꯁꯥꯏꯠ ꯅꯠꯇꯦ ꯍꯥꯏꯕ ꯃꯥꯅ ꯇꯧꯔꯤꯁꯦ꯫ ꯃꯥ ꯆꯥꯛ ꯆꯥꯒꯅꯤ, ꯃꯥ ꯍꯤꯡꯒꯅꯤꯕ, ꯃꯥ ꯁꯤꯔꯣꯏꯕ꯫ ꯇꯧꯕꯇꯕꯨ ꯃꯥꯒꯤ ꯗꯤꯃꯥꯟꯁꯦ ꯄꯤꯌꯨ ꯁꯤꯅꯦꯕ꯫ ꯃꯣꯏ ꯑꯝꯇꯪ ꯂꯥꯛꯑꯒ ꯋꯥꯔꯤ ꯁꯥꯕꯤꯕꯗꯣ ꯁꯨꯡꯌꯥ ꯌꯥꯗꯦ ꯍꯥꯏꯇꯥꯔꯒꯗꯤ ꯁꯨꯡꯄꯨ ꯄꯨꯕ ꯌꯥꯔꯣꯏ ꯍꯥꯏꯕ꯫ ꯑꯗꯨꯗꯤ ꯌꯥꯔꯣꯏ ꯍꯥꯏꯕ꯫ ꯌꯥꯝ ꯁꯥꯎꯅꯤꯡꯉꯦ ꯍꯥꯏꯕ ꯑꯩ꯫ ꯑꯗꯨꯗꯤ ꯐꯣꯔꯃꯦꯜ ꯄ꯭ꯔꯣꯁꯦꯁꯇꯣ ꯆꯠꯄ ꯌꯥꯕ ꯆꯠꯂꯦ, ꯑꯣꯏꯗ꯭ꯔꯦ꯫ ꯑꯗꯨꯗꯨꯅꯅꯦ ꯑꯩꯈꯣꯏꯅ ꯃꯥꯅ ꯐꯥꯁꯇꯤꯡ ꯁꯤꯕ ꯆꯪꯕ ꯈꯪꯗꯗꯅ ꯆꯔꯥ ꯍꯦꯜꯂꯛꯏꯁꯦ ꯃꯣꯏ ꯂꯥꯛꯅꯕ꯫ ꯆꯠꯂꯨꯔꯦ ꯃꯃꯥꯡꯗ, ꯑꯩ ꯒꯣꯕꯔꯅꯔꯗ ꯂꯦꯇꯔ ꯂꯣꯏ ꯄꯤꯁꯜꯂꯨꯔꯦ ꯀꯩꯅꯣ꯫ ꯒꯣꯕꯔꯅꯔ ꯃꯁꯥꯁꯨ ꯎꯅꯔꯨꯔꯕꯅꯦ꯫ ꯇꯧꯅꯤ, ꯇꯧꯅꯤ, ꯇꯧꯅꯤ ꯍꯥꯏꯔꯒ ꯀꯔꯤꯝꯇ ꯇꯧꯗ꯭ꯔꯤꯁꯤꯅꯦ꯫ ꯑꯗꯨꯝ ꯅꯣꯡꯃꯩ ꯑꯗꯨꯝ ꯀꯥꯞꯅꯔꯤꯁꯤꯅꯤ ꯍꯧꯖꯤꯛ ꯑꯣꯏꯔꯤꯕ ꯐꯤꯕꯝꯁꯤꯅꯤꯗꯅ꯫ ꯑꯩꯈꯣꯏ ꯑꯗꯨꯝ ꯅꯨꯡꯉꯥꯏꯅ ꯍꯤꯡꯖꯔꯝꯃꯕ, ꯆꯠꯅꯤꯡꯕ ꯁꯦꯛꯃꯥꯏ ꯐꯥꯎ ꯌꯥꯗ꯭ꯔꯦ, ꯑꯗꯒꯤ ꯃꯤꯒꯤ ꯊꯕꯛ ꯏꯪꯈꯥꯡ ꯑꯃ ꯇꯧꯕꯗ ꯍꯧꯖꯤꯛ ꯂꯣꯏꯅ ꯐꯦꯜ ꯑꯣꯏꯔꯦ꯫ ꯌꯦꯡꯉꯣ, ꯃꯅꯤꯄꯨꯔꯒꯤ ꯖꯣꯒ꯭ꯔꯥꯐꯤꯀꯦꯜ ꯑꯦꯔꯤꯌꯥꯁꯦ ꯄꯤꯛ ꯄꯤꯛꯈ꯭ꯔꯦ꯫ ꯑꯩꯈꯣꯏ ꯆꯨꯔꯆꯥꯟꯄꯨꯔꯗ ꯑꯩ ꯏꯁꯥꯃꯛ ꯆꯨꯔꯆꯥꯟꯄꯨꯔ ꯍꯣꯁꯄꯤꯇꯥꯜꯗ ꯇꯣꯏꯅ ꯆꯠꯂꯝꯃꯤꯕꯅꯤ, ꯁꯦꯅꯥꯄꯇꯤ ꯍꯣꯁꯄꯤꯇꯥꯜ ꯆꯠꯂꯝꯃꯤꯕꯅꯤ꯫ ꯍꯧꯖꯤꯛ ꯁꯤꯒꯤ ꯀꯩꯅꯣꯗꯣ ꯀꯥꯏ ꯆꯠꯈ꯭ꯔꯒꯦ? ꯌꯥꯝ ꯅꯥꯇꯩ ꯆꯥꯗꯕ ꯊꯕꯛꯅꯦ ꯍꯥꯏꯕ꯫ ꯁꯨꯝ ꯌꯦꯡꯉꯒ ꯊꯥ 11 ꯐꯥꯖꯤꯜꯂꯛꯀꯗꯧꯔꯁꯤꯕꯨ, 10 ꯀꯝꯄ꯭ꯂꯤꯠ ꯑꯣꯏꯔꯕꯁꯤꯕꯨ ꯀꯌꯥꯝ ꯀꯨꯏꯅ ꯁꯨꯝ ꯋꯥꯍꯟꯈꯤꯗꯣꯏꯅꯣ ꯍꯥꯏꯕꯅꯤꯗ꯫ ꯁꯤ ꯐꯤꯕꯝ ꯅꯥꯇꯩ ꯆꯥꯗꯦ꯫ ꯑꯩꯈꯣꯏ ꯃꯌꯥꯝꯁꯨ ꯂꯣꯏ ꯋꯥꯔꯤꯅꯦ, ꯄ꯭ꯔꯖꯥ ꯃꯌꯥꯝꯁꯦ ꯍꯤꯡꯗ ꯌꯥꯗꯕꯒꯤ ꯃꯣꯏ ꯍꯤꯡꯉꯤꯅꯦ, ꯑꯩꯈꯣꯏꯁꯨ ꯋꯥꯔꯤꯅꯦ꯫ ꯐꯥꯒꯤ ꯐꯔꯥꯡꯒꯤ ꯇꯥꯏꯞꯇ ꯃꯣꯏꯅ ꯈꯜꯂꯤꯁꯤ ꯀꯔꯤꯅꯣ ꯍꯥꯏꯕꯅꯤꯗ꯫ ꯉꯝꯗ꯭ꯔꯗꯤ ꯉꯝꯗ꯭ꯔꯦ ꯍꯥꯏꯌꯣ, ꯁꯦꯟꯇꯔꯅ ꯌꯥꯗꯦ ꯍꯥꯏꯔꯒꯁꯨ ꯃꯌꯥꯝꯗ ꯄꯕ꯭ꯂꯤꯛꯇ ꯑꯗꯨꯝ ꯐꯣꯡꯅ ꯍꯥꯏꯌꯣ꯫ ꯁꯦꯟꯇꯔꯅ ꯁꯤ ꯍꯥꯏꯔꯛꯑꯦ, ꯅꯣꯏ ꯃꯩꯇꯩꯁꯦ ꯍꯥꯠꯇꯣꯛꯈ꯭ꯔꯒꯦꯅ ꯁꯤꯜꯂꯣꯅ ꯍꯥꯏꯔꯛꯑꯦ ꯍꯥꯏꯔꯁꯨ ꯃꯌꯥꯝꯗ ꯐꯣꯡꯅꯁꯨ ꯍꯥꯏꯗꯦ꯫ ꯃꯣꯏ ꯃꯅꯨꯡꯗ